ꯊꯥꯒꯠꯆꯔꯤ꯫ ꯉꯁꯤꯒꯤ ꯇꯤꯟꯕꯤꯔꯤꯕ ꯑꯍꯜ ꯂꯃꯟ, ꯂꯥꯏ ꯒꯨꯔꯨ, ꯏꯃꯥ ꯏꯕꯦꯟ, ꯈ꯭ꯋꯥꯏ ꯈꯤꯕꯤ ꯄꯨꯝꯅꯃꯛꯄꯨ ꯑꯩꯅ ꯑꯍꯥꯟꯕꯃꯛꯇꯗ ꯑꯩꯒꯤ ꯏꯆꯥꯅꯨꯄꯤ ꯂꯤꯁꯤꯄ꯭ꯔꯤꯌꯥꯒꯤ ꯃꯍꯨꯠ ꯁꯤꯟꯖꯔꯦ ꯍꯥꯏꯔꯒ ꯃꯌꯥꯝ, ꯅꯣꯡꯁꯨ ꯀꯟꯅ ꯍꯩꯊꯔꯦꯀꯣ꯫ ꯅꯣꯡꯁꯨ ꯀꯟꯅ ꯍꯩꯊꯔꯦ, ꯅꯣꯡ ꯂꯣꯏꯅꯅ ꯉꯁꯤꯒꯤ ꯍꯥꯏꯖꯔꯨꯕꯗ ꯍꯔꯥꯎ ꯍꯔꯥꯎ ꯌꯥꯕꯤꯔꯛꯈꯤꯕ Doctor Tirupati Panigrahi, Chairman of Hitech Group ꯄꯨꯁꯨ ꯑꯩꯅ ꯑꯍꯥꯟꯕꯗ ꯃꯅꯤꯄꯨꯔ ꯂꯝꯗꯝ ꯑꯁꯤꯗ ꯇꯔꯥꯝꯅ ꯑꯣꯛꯆꯔꯤ꯫ आपको बहुत स्वागत है, सर। ꯑꯃꯗꯤ ꯂꯦꯡꯁꯤꯟꯕꯤꯔꯤꯕ ꯗꯥꯏꯁꯇ ꯈꯨꯜ ꯑꯁꯤꯒꯤ ꯀ꯭ꯂꯕꯀꯤ ꯊꯧꯕꯨꯔꯦꯜ ꯑꯣꯏꯕꯤꯔꯤꯕ ꯑꯣꯖꯥ ꯑꯃꯗꯤ ꯌꯨꯝꯕꯨꯔꯦꯜ ꯑꯣꯏꯕꯤꯔꯤꯕ ꯑꯣꯖꯥ ꯇꯣꯟꯗꯣꯝ ꯁꯅꯥ ꯑꯃꯗꯤ ꯂꯥꯛꯄꯤꯔꯤꯕ ꯄꯨꯝꯅꯃꯛ ꯒꯦꯁ ꯈꯨꯗꯤꯡꯃꯛꯄꯨ ꯑꯩꯍꯥꯛꯅ ꯑꯍꯥꯟꯕꯃꯛꯇꯗ ꯇꯔꯥꯝꯅ ꯑꯣꯛꯆꯔꯤ꯫ ꯑꯗꯨꯅ ꯑꯩꯒꯤ ꯁ꯭ꯄꯤꯆꯁꯤ ꯂꯣꯏꯁꯤꯜꯂꯛꯄꯒꯤ ꯁ꯭ꯄꯤꯆꯅꯤ꯫ ꯉꯥꯡꯗ꯭ꯔꯁꯨ ꯌꯥꯔꯕꯅꯤ, ꯑꯗꯨꯕꯨ ꯃꯌꯥꯝꯅ ꯍꯦꯟꯅ ꯃꯔꯤꯛ ꯆꯨꯝꯅ ꯃꯌꯥꯝ ꯑꯃ ꯊꯝꯕꯤꯈ꯭ꯔꯦ꯫ ꯑꯩꯒꯤ ꯏꯆꯥꯅꯨꯄꯤꯅ ꯍꯥꯏꯔꯣꯏꯗꯕ ꯋꯥ ꯍꯥꯏꯈꯤꯕ, ꯉꯥꯡꯂꯣꯏꯗꯕ ꯋꯥ ꯉꯥꯡꯈꯤꯕ, ꯍꯦꯟꯖꯤꯟꯈꯤꯕ ꯑꯃꯗꯤ ꯋꯥꯠꯍꯧꯕꯁꯤꯡ ꯑꯗꯨ ꯂꯩꯔꯒꯁꯨ ꯂꯩꯕꯥꯛ ꯃꯤꯌꯥꯝꯅ ꯉꯥꯛꯄꯤꯌꯨ꯫ ꯃꯍꯥꯛꯇꯤ ꯀꯔꯤꯁꯨ ꯈꯪꯖꯕ ꯅꯠꯆꯗꯦ꯫ ꯃꯍꯥꯛꯀꯤ ꯃꯁꯥꯒꯤ ꯆꯍꯤ 12 ꯈꯛꯇꯪ ꯉꯥꯏꯔꯤ꯫ 13 ꯑꯣꯛꯇꯣꯕꯔꯒꯤ ꯇꯥꯔꯤꯛ 2, ꯒꯥꯟꯙꯤꯅ ꯄꯣꯛꯄ ꯅꯨꯃꯤꯠꯇ ꯃꯍꯥꯛꯁꯨ ꯄꯣꯛꯄꯅꯤ꯫ ꯀ꯭ꯂꯥꯁ 7 ꯈꯛꯇꯪ ꯀꯥꯔꯤ꯫ ꯑꯩ ꯁꯨꯝ ꯇꯦꯟꯖꯟꯖꯔꯒ ꯍꯥꯏꯖꯒꯦ, ꯑꯩꯈꯣꯏꯒꯤ ꯏꯔꯝꯗꯝ ꯑꯁꯤꯗ ꯄꯣꯛꯈꯤꯕ ꯂꯝꯌꯥꯟꯕ ꯍꯤꯖꯝ ꯏꯔꯥꯕꯣꯠ ꯈꯪꯗꯦ, ꯕꯤꯔ ꯇꯤꯀꯦꯟꯗ꯭ꯔꯖꯤꯠ ꯈꯪꯗꯦ꯫ ꯉꯁꯤ ꯐꯥꯎꯕꯗ ꯏꯟꯗꯤꯌꯥ ꯂꯩꯉꯥꯛꯅ ꯃꯅꯤꯄꯨꯔꯒꯤ ꯄꯨꯋꯥꯔꯤꯕꯨ ꯚꯥꯔꯠꯀꯤ ꯑꯉꯥꯡꯁꯤꯡꯒꯤ ꯁ꯭ꯀꯨꯜꯒꯤ ꯂꯥꯏꯔꯤꯛꯇ ꯃꯆꯦꯠ ꯑꯃ ꯐꯥꯎꯕ ꯍꯥꯞꯇꯦ꯫ ꯃꯅꯤꯄꯨꯔ ꯕꯣꯔꯗꯅ ꯃꯆꯦꯠ ꯃꯆꯦꯠ ꯈꯔ ꯃꯅꯤꯄꯨꯔꯤ ꯂꯤꯇꯔꯦꯆꯔꯗ ꯈꯔ ꯈꯔ ꯍꯥꯞꯄꯤ, ꯕ꯭ꯂꯦꯛ ꯑꯦꯟ ꯋꯥꯏꯠꯇ ꯑꯗꯨꯁꯨ꯫ ꯑꯗꯨꯕꯨ ꯉꯁꯤꯗꯤ ꯑꯩꯅ ꯏꯆꯥꯅꯦꯅ ꯊꯥꯒꯠꯄꯒꯤ ꯋꯥ ꯅꯠꯇꯦ, ꯑꯗꯨꯕꯨ ꯉꯁꯤꯗꯤ ꯑꯩꯈꯣꯏꯅ ꯅꯣꯟꯖꯔꯨꯕꯁꯨ ꯅꯠꯇꯦ꯫ ꯉꯁꯤꯗꯤ ꯂꯤꯁꯤꯄ꯭ꯔꯤꯌꯥꯒꯤ ꯄꯨꯟꯁꯤ ꯋꯥꯔꯤꯕꯨ ꯂꯃꯥꯏ ꯇꯔꯨꯛꯇ CBSEꯒꯤ ꯀ꯭ꯂꯥꯁ 3 ꯑꯃꯗꯤ 7ꯗ ꯍꯥꯞꯇꯨꯅ ꯏꯟꯗꯤꯌꯥ ꯄꯨꯝꯕ ꯇꯝꯃꯤ꯫ ꯃꯁꯤꯅ ꯇꯥꯛꯄꯗꯤ ꯀꯔꯤꯅꯣ? ꯑꯩꯈꯣꯏꯕꯨ ꯃꯤꯇꯩ ꯍꯥꯏꯕ ꯖꯥꯇꯤ ꯑꯁꯦ ꯀꯨꯏꯅ ꯅꯝꯖꯤꯟꯗꯨꯅ ꯊꯝꯕ ꯌꯥꯔꯔꯣꯏ ꯍꯥꯏꯕꯒꯤ ꯐꯣꯡꯂꯛꯄ ꯃꯇꯝ ꯑꯃꯅꯦꯕ꯫ ꯃꯁꯤꯗꯁꯨ ꯅꯠꯇꯦ, ꯚꯥꯔꯠꯀꯤ ꯑꯦꯌꯔ ꯄꯣꯂꯨꯁꯟ ꯂꯣ ꯑꯃ, ꯂꯣ ꯑꯃ ꯍꯥꯏꯕꯁꯤ ꯀꯔꯤꯅꯣ? ꯌꯥꯝꯅ ꯂꯨꯏ꯫ ꯏꯟꯗꯤꯌꯥꯗ ꯑꯥꯏꯟ ꯑꯃ ꯄꯥꯁ ꯇꯧꯕ ꯍꯥꯏꯕꯁꯦ ꯐꯥꯒꯤ ꯅꯠꯇꯦ꯫ ꯃꯤꯁꯤ ꯃꯤꯅꯥ ꯀꯌꯥ ꯊꯣꯛꯈꯤ, ꯑꯃꯨꯕ ꯑꯥꯏꯟ ꯂꯧꯊꯣꯛꯎ, ILP ꯆꯠꯅꯍꯜꯂꯨ, ꯂꯣ ꯃꯌꯥꯝ ꯑꯃ ꯁꯦꯝꯅꯕ, ꯃꯌꯥꯝꯅ ꯗꯥꯕꯤ ꯇꯧꯔꯤꯗꯣ ꯂꯣ ꯑꯃ ꯁꯦꯝꯅꯕꯒꯤꯗꯃꯛꯇ, ꯍꯟꯗꯣꯛꯅꯕꯒꯤꯗꯃꯛꯇ ꯉꯥꯛꯇꯅꯦꯕ꯫ ꯄ꯭ꯔꯖꯥꯗꯤ ꯈꯪꯄꯣꯠꯇꯦ, ꯂꯝꯕꯤꯗ ꯃꯌꯥꯝꯅ ꯀꯥꯡꯁꯤ ꯀꯦꯝꯖꯣ ꯊꯣꯛꯄꯅꯦꯕ꯫ ꯂꯣ ꯑꯃ ꯍꯥꯏꯕꯁꯦ ꯌꯥꯝ ꯂꯨꯏ꯫ ꯑꯦꯁꯦꯝꯕ꯭ꯂꯤꯅ ꯄꯥꯁ ꯇꯧꯔꯁꯨ ꯏꯟꯗꯤꯌꯥ ꯒꯣꯔꯃꯦꯟꯅ ꯄ꯭ꯔꯁꯤꯗꯦꯟꯠ, ꯒꯣꯚꯔꯅꯔ ꯑꯦꯁꯦꯟ ꯄꯤꯔꯒ ꯄ꯭ꯔꯁꯤꯗꯦꯟꯠꯇ ꯑꯦꯁꯦꯟ ꯂꯧꯅꯕ ꯊꯥꯗꯨꯅ ꯌꯥꯔꯛꯇ꯭ꯔꯦ, ꯑꯗꯨꯝ ꯇꯣꯛꯇꯣꯏꯅꯤ꯫ ꯄꯥꯔꯂꯤꯃꯦꯟꯠꯇ CAB ꯀꯥꯏꯅ ꯑꯩꯈꯣꯏꯅ ꯄ꯭ꯔꯣꯇꯦꯁ ꯇꯧꯈꯤꯕ, ILP ꯈꯪꯗꯦ꯫ ꯂꯣꯛ ꯁꯚꯥꯅ ꯄꯥꯁ ꯇꯧꯔꯒꯁꯨ ꯔꯥꯖ꯭ꯌ ꯁꯚꯥꯗ ꯄꯥꯁ ꯇꯧꯗ꯭ꯔꯒꯗꯤ ꯄ꯭ꯔꯁꯤꯗꯦꯟꯠꯅ ꯑꯦꯁꯦꯟꯠ ꯄꯤꯕ ꯌꯥꯕ ꯅꯠꯇꯦ꯫ ꯑꯗꯨꯕꯨ ꯂꯤꯁꯤꯄ꯭ꯔꯤꯌꯥꯅ ꯑꯍꯤꯡ ꯇꯔꯦꯠꯈꯛ ꯔꯥꯁꯇ꯭ꯔꯄꯇꯤ ꯚꯋꯟꯒꯤ ꯃꯃꯥꯡꯗ ꯄ꯭ꯔꯣꯇꯦꯁ ꯇꯧꯔꯨꯔꯕ ꯃꯇꯨꯡꯗ ꯄ꯭ꯔꯁꯤꯗꯦꯟꯠ ꯍꯥꯎꯁ ꯍꯥꯏꯇꯥꯔꯦ, ꯚꯥꯔꯠꯀꯤ ꯃꯀꯣꯛ ꯔꯥꯁꯇ꯭ꯔꯄꯇꯤꯒꯤ ꯃꯌꯨꯝꯒꯤ ꯃꯃꯥꯡꯗ ꯑꯍꯤꯡ ꯇꯔꯦꯠꯈꯛ ꯄ꯭ꯔꯣꯇꯦꯁ ꯇꯧꯔꯕ ꯃꯇꯨꯡꯗ ꯗꯤꯜꯂꯤ ꯄꯨꯂꯤꯁꯅ ꯀꯌꯥꯔꯛ ꯐꯥꯏ, ꯃꯥ ꯗꯤꯇꯦꯟ ꯇꯧꯏ, ꯑꯉꯥꯡꯅꯤꯅ ꯀꯦꯁ ꯄꯥꯟꯕ ꯌꯥꯗꯕꯅꯤꯅ ꯊꯥꯗꯣꯔꯛꯏ꯫ ꯗ ꯚꯥꯔꯠꯀꯤ ꯔꯥꯁꯇ꯭ꯔꯄꯇꯤꯅ ꯁꯨꯞꯅꯇꯒꯤ ꯅꯨꯃꯤꯠ 20ꯅꯤ ꯐꯥꯗꯅ ꯃꯥꯅ ꯁꯦꯞꯇꯦꯝꯕꯔ ꯇꯥꯡ 15ꯗ ꯄ꯭ꯔꯣꯇꯦꯁ ꯇꯧꯕꯅꯤ, ꯁꯦꯞꯇꯦꯝꯕꯔꯒꯤ ꯇꯥꯔꯤꯛ 29ꯗ ꯑꯣꯔꯗꯤꯅꯥꯟꯁ ꯑꯃ ꯄꯥꯁ ꯇꯧꯔꯒ ꯂꯣꯏꯅ ꯔꯥꯖ꯭ꯌ ꯁꯚꯥ, ꯂꯣꯛ ꯁꯚꯥ ꯂꯣꯏꯅ ꯀꯥꯟꯊꯣꯛꯑꯒ ꯄ꯭ꯔꯁꯤꯗꯦꯟꯠꯀꯤ ꯄꯋꯥꯔ ꯁꯤꯖꯤꯟꯅꯔꯒ ꯍꯥꯏꯔꯤꯕ ꯏꯟꯗꯤꯌꯥꯗ ꯏꯁꯤꯡ ꯅꯨꯡꯁꯤꯠ ꯐꯠꯂꯛꯇꯕꯒꯤ ꯑꯥꯏꯟ ꯑꯃ 2021ꯗ ꯁꯦꯝꯈꯤꯑꯕ꯫ ꯑꯗꯨꯅ ꯂꯤꯁꯤꯄ꯭ꯔꯤꯌꯥꯒꯤ ꯊꯧꯅꯥ ꯑꯩꯈꯣꯏ ꯐꯥꯎꯕꯗ ꯑꯀꯤꯕ ꯐꯥꯎꯏ꯫ ꯃꯥꯅ ꯁ꯭ꯇꯦꯖ ꯐꯝꯕꯗ ꯀꯔꯤ ꯑꯁꯣꯏꯕ ꯉꯥꯡꯒꯗꯒꯦ ꯍꯥꯏꯅ ꯑꯩꯈꯣꯏꯗꯤ ꯇꯨꯝꯕ ꯌꯥꯗꯦ, ꯂꯩꯕ ꯌꯥꯗꯦ, ꯐꯝꯕ ꯉꯝꯗꯦ꯫ ꯀꯔꯤ ꯑꯍꯦꯟꯕ ꯉꯥꯡꯖꯜꯂꯛꯀꯗꯒꯦ? ꯑꯩꯈꯣꯏꯅ ꯉꯥꯡꯕꯁꯨ ꯇꯥꯗꯦ ꯃꯥꯁꯦꯀꯣ꯫ ꯑꯗꯨꯅ ꯑꯩꯈꯣꯏ ꯃꯍꯥꯛꯀꯤ ꯁ꯭ꯇꯦꯖ ꯊꯣꯛꯄꯒꯤ ꯀꯟꯐꯤꯗꯦꯟꯁ, ꯃꯥꯅ ꯃꯌꯥꯝꯗ ꯂꯩꯔꯤꯕ ꯅꯨꯡꯁꯤꯕ ꯊꯥꯖꯕꯗꯨ ꯃꯥꯡꯍꯟꯗꯅ ꯉꯁꯤ ꯐꯥꯎꯗ ꯑꯁꯣꯏꯕ ꯌꯥꯎꯗꯅ ꯑꯗꯨꯝ ꯉꯥꯡꯕꯤꯔꯛꯏ꯫ ꯃꯥꯒꯤꯗꯃꯛꯇꯁꯨ ꯑꯩꯈꯣꯏ ꯆꯥꯎꯊꯣꯛꯆꯩ꯫ ꯑꯗꯨꯕꯨ ꯃꯌꯥꯝꯅ ꯍꯦꯟꯅ ꯂꯥꯟꯅ ꯈꯟꯕꯤꯕ ꯍꯥꯏꯇꯥꯔꯦ, ꯃꯄꯥꯅ ꯃꯆꯥ ꯁꯤꯟꯅꯩ ꯑꯃ ꯇꯧꯏ꯫ ꯏꯁꯥ ꯏꯊꯧ ꯌꯥꯝ ꯆꯤꯜꯂꯤ꯫ ꯑꯩ ꯗꯥꯛꯇꯔ ꯇꯤꯔꯨꯄꯇꯤ ꯄꯅꯤꯒ꯭ꯔꯍꯤ ꯍꯣꯁꯄꯤꯇꯥꯜꯗ ꯑꯩ ꯊꯕꯛ ꯇꯧꯕꯅꯤ, ꯃꯥꯒꯤ ꯑꯦꯗꯚꯥꯏꯖꯔ ꯑꯣꯏꯅ ꯂꯩꯕꯅꯤ꯫ ꯃꯌꯥꯝꯅ ꯉꯁꯤꯗꯤ ꯁꯛ ꯇꯥꯛꯆꯒꯦ꯫ ꯑꯩꯒꯤ ꯕꯣꯁꯅꯤ ꯍꯥꯏꯕ ꯇꯥꯔꯦ꯫ ꯃꯥꯅ ꯑꯩꯒꯤ ꯏꯆꯥꯅꯨꯄꯤ ꯂꯤꯁꯤꯄ꯭ꯔꯤꯌꯥꯕꯨ ꯆꯍꯤ 6 ꯈꯛꯇ ꯉꯥꯏꯗ ꯃꯌꯥꯝꯅ ꯊꯕꯛ ꯇꯧꯔꯤ ꯍꯥꯏꯕꯗꯣ, ꯃꯍꯥꯛꯀꯤ ꯃꯔꯨꯝꯗ ꯂꯩꯔꯤꯕ ꯃꯤꯁꯛꯇꯣ ꯉꯁꯤꯗꯤ ꯗꯥꯛꯇꯔ ꯇꯤꯔꯨꯄꯇꯤ ꯄꯅꯤꯒ꯭ꯔꯍꯤꯅꯤ꯫ ꯃꯍꯥꯛꯀꯤ ꯁꯄꯣꯔꯠ ꯌꯥꯎꯗ꯭ꯔꯕ ꯉꯁꯤ ꯃꯅꯤꯄꯨꯔ ꯃꯤꯌꯥꯝꯒꯤ ꯑꯣꯛꯁꯤꯖꯦꯟ ꯌꯦꯟꯈꯤꯕ ꯈꯪꯗꯦ, ꯃꯍꯥꯛꯅ ꯐꯣꯔꯦꯟꯗ ꯆꯠꯂꯒ ꯋꯥ ꯉꯥꯡꯈꯤꯕ ꯈꯪꯗꯦ, ꯈꯨꯗꯤꯡꯃꯛꯇ ꯇꯤꯔꯨꯄꯇꯤꯅ ꯃꯥꯒꯤ ꯐ꯭ꯂꯥꯏꯠ ꯇꯤꯀꯦꯠ ꯀꯛꯄꯅꯤ ꯈꯪꯗꯦ, ꯂꯩꯔꯛꯇ꯭ꯔ ꯃꯇꯝꯗ ꯑꯩꯅ ꯁꯥꯔꯗ ꯍꯦꯛ ꯍꯥꯏꯕꯗ, "ꯑꯦ, ꯇꯧ, ꯁꯤ ꯄ꯭ꯔꯣꯒ꯭ꯔꯥꯝꯁꯦ ꯍꯦꯛ ꯌꯥꯎ" ꯍꯥꯏꯕꯗ ꯃꯥꯅ ꯈꯨꯗꯛꯇ ꯇꯤꯀꯦꯠ ꯀꯛꯑ ꯌꯥꯎꯗꯕꯅ ꯆꯦꯜꯂꯛꯈꯤꯕꯅꯤ꯫ ꯑꯗꯨꯅ ꯑꯁꯤꯒꯨꯝꯕ ꯃꯥꯒꯨꯝꯕ ꯆꯥꯝꯃ ꯆꯥꯝꯃ ꯂꯩ꯫ ꯇꯤꯔꯨꯄꯇꯤꯒꯨꯝꯕ ꯂꯤꯁꯤꯄ꯭ꯔꯤꯌꯥꯒꯤ ꯃꯅꯤꯡꯗ ꯆꯥꯝꯃ ꯆꯥꯝꯃ ꯃꯥꯂꯦꯝꯒꯤ ꯄ꯭ꯔꯥꯏꯝ ꯃꯤꯅꯤꯁꯇꯔ, ꯄ꯭ꯔꯁꯤꯗꯦꯟꯠ ꯃꯌꯥꯝ ꯑꯃ ꯕꯦꯀꯤꯡ ꯂꯩ꯫ ꯁꯦꯡꯅ ꯍꯥꯏꯒꯦ, ꯀꯅꯥꯕꯨꯁꯨ ꯀꯤꯗꯦ ꯑꯩꯈꯣꯏꯅ꯫ ꯑꯆꯨꯝꯕꯒꯤꯗꯃꯛꯇꯁꯨ ꯂꯦꯞꯀꯅꯤ꯫ ꯏꯃꯥ ꯂꯩꯕꯥꯛꯀꯤꯗꯃꯛ ꯊꯋꯥꯏ ꯊꯥꯗꯣꯛꯄ ꯄꯥꯝꯃꯨꯕ ꯐꯦꯃꯤꯂꯤ ꯅꯠꯇꯦ ꯍꯥꯏꯕꯁꯦ ꯁꯤꯃꯁꯨ ꯐꯣꯡꯅ ꯊꯝꯖꯒꯦ꯫ ꯑꯩꯒꯤ ꯄꯨꯟꯁꯤꯗ ꯑꯁꯣꯏꯕ ꯑꯔꯥꯟꯕ ꯀꯌꯥ ꯇꯧꯈꯤ, ꯑꯗꯨ ꯄꯨꯟꯁꯤꯗ ꯅꯤꯡꯉꯝꯗꯕ, ꯂꯩꯕꯥꯛꯁꯤꯕꯨ ꯐꯅꯕ ꯍꯣꯠꯅꯕꯗ ꯑꯔꯥꯟꯕ ꯇꯥꯈꯤꯕ, ꯏꯁꯥꯅꯁꯨ ꯑꯁꯣꯏꯕ ꯈꯣꯡꯊꯥꯡ ꯃꯌꯥꯝ ꯊꯥꯡꯖꯤꯜꯂꯨꯕ, ꯌꯥꯝꯅ ꯅꯤꯡꯉꯝꯃꯛꯇꯕ, ꯔꯤꯒ꯭ꯔꯦꯠ ꯆꯥꯔꯒ ꯂꯥꯏꯐꯁꯤ ꯁꯤꯝꯄꯜ ꯂꯥꯏꯐ ꯑꯃꯗ ꯗꯥꯎꯟ ꯇꯨ ꯑꯔꯊ ꯍꯥꯏꯕ ꯇꯥꯔꯦ, ꯑꯃ ꯇꯧꯔꯒ ꯗꯨꯀꯥꯟ ꯃꯆꯥ ꯑꯃ ꯐꯝꯃꯒ ꯑꯩꯈꯣꯏ ꯑꯁꯤ ꯍꯤꯡꯅꯕꯒꯤ ꯑꯩꯈꯣꯏꯁꯨ ꯄꯨꯟꯁꯤꯒꯤ ꯂꯥꯟꯊꯦꯡꯗꯣ ꯊꯦꯡꯅꯔꯤꯕꯅꯤ꯫ ꯁꯦꯟ ꯇꯥꯟꯕ ꯍꯥꯏꯕꯁꯦ ꯌꯥꯝ ꯋꯥꯏ꯫ ꯂꯨꯄꯥ 1ꯒꯤꯁꯨ ꯑꯥꯗ ꯖꯦꯔꯣꯛꯁ ꯀꯥꯞꯄꯒꯤ, ꯐꯣꯇꯣ ꯀꯣꯄꯤ ꯀꯥꯞꯄꯒꯤ ꯃꯤ ꯑꯗꯨꯝ ꯈꯟꯅꯩ꯫ ꯄꯩꯁꯥ ꯂꯨꯄꯥ 1ꯒꯤ ꯚꯦꯂꯨꯁꯦ ꯃꯤꯇꯩ ꯃꯆꯥꯕꯨ ꯎꯁꯤꯠꯇꯕ ꯀꯔꯦꯝꯅꯔꯛꯄ ꯃꯇꯝꯗ ꯂꯨꯄꯥꯗꯨꯅ ꯌꯥꯔꯛꯇꯦ ꯍꯥꯏꯕ ꯇꯥꯔꯦ꯫ ꯑꯗꯨꯅ ꯑꯩꯈꯣꯏꯁꯨ ꯑꯌꯨꯛ ꯄꯨꯡ 9ꯗ ꯅꯨꯡꯗꯥꯡ ꯄꯨꯡ 11 ꯐꯥꯎꯕ ꯗꯨꯀꯥꯟ ꯐꯝꯃꯒ ꯑꯩꯈꯣꯏ ꯁꯦꯜ ꯇꯥꯜꯂꯒ ꯃꯅꯤꯄꯨꯔ ꯃꯤꯌꯥꯝꯒꯤ ꯁꯦꯕꯥ ꯇꯧꯖꯔꯤꯅꯦꯕ꯫ ꯁꯤꯗ ꯑꯩꯈꯣꯏꯅ ꯂꯩꯗꯅ ꯇꯧꯕꯁꯨ ꯅꯠꯇꯦ, ꯏꯅꯥꯛ ꯈꯨꯜꯂꯦ ꯍꯥꯏꯕꯒꯤ ꯇꯧꯕꯁꯨ ꯅꯠꯇꯦ꯫ ꯑꯩꯈꯣꯏꯅ ꯀꯩꯒꯨꯝꯕ ꯏꯔꯝꯗꯝꯁꯤꯅ ꯋꯥꯔꯒ ꯀꯩꯗꯧꯕꯒꯤ ꯑꯩꯈꯣꯏꯅ ꯇꯨꯝꯃꯒ ꯂꯩꯗꯨꯅ ꯆꯥꯔꯒ ꯑꯍꯥꯎꯕ ꯆꯥꯒꯗꯕ ꯁꯔꯨꯛꯇꯣ ꯀꯅꯥꯒꯨꯝꯕ ꯑꯃꯒꯤ ꯆꯥꯅꯕ ꯄꯤꯕꯅ ꯐꯩ꯫ ꯑꯩꯒꯤ ꯌꯨꯝ ꯐꯖꯕ ꯁꯥꯒꯗꯣꯏ ꯁꯔꯨꯛꯄꯨꯗꯤ ꯑꯩ ꯀꯅꯥꯒꯨꯝꯕ ꯈꯔꯒꯤ ꯌꯨꯝ ꯁꯥꯒꯦ꯫ ꯑꯩ ꯏꯁꯥꯒꯤ ꯌꯨꯝ ꯂꯩꯇꯦ ꯍꯧꯖꯤꯛꯁꯨ꯫ ꯁꯦꯡꯅ ꯍꯥꯏꯒꯦ, ꯑꯩ ꯌꯨꯝ ꯁꯥꯔꯝꯃꯤ꯫ ꯑꯩꯅ ꯃꯌꯥꯝꯒꯤ ꯄ꯭ꯔꯣꯒ꯭ꯔꯥꯝ ꯈꯔ ꯇꯧꯕꯗ ꯑꯩꯁꯦ ꯗ꯭ꯌꯨ ꯆꯠꯇꯅ ꯑꯗꯨꯝ ꯏꯁꯥ ꯌꯨꯝꯐꯥꯎ ꯌꯣꯟꯊꯣꯛꯈꯤ ꯂꯨꯄꯥ ꯂꯥꯈ 18ꯗ꯫ ꯑꯩ ꯏꯁꯥꯒꯤ ꯌꯨꯝ ꯂꯩꯇꯦ, ꯑꯩ ꯅꯨꯄꯤ ꯃꯄꯥꯝꯗ ꯂꯩ ꯍꯧꯖꯤꯛꯁꯨ꯫ ꯑꯗꯨꯕꯨ ꯑꯩ ꯃꯤꯌꯥꯝꯒꯤꯗꯃꯛꯇ ꯌꯨꯝ 100 ꯁꯥꯒꯦ ꯍꯥꯏꯁꯦ ꯑꯩ ꯄꯥꯟꯗꯝ ꯊꯝꯖꯔꯤ꯫ ꯑꯗꯨꯅ ꯑꯩꯒꯤ ꯏꯆꯥꯅꯨꯄꯤꯅ ꯑꯩꯒꯤ ꯃꯪꯂꯥꯟꯗꯨ ꯏꯟꯅꯕꯤꯕꯅꯤ ꯍꯥꯏꯕ ꯇꯥꯔꯦ꯫ ꯑꯉꯥꯡ ꯑꯣꯏꯔꯤꯉꯩꯗ ꯄꯨꯟꯁꯤꯗ ꯇꯧꯖꯒꯦ ꯈꯟꯕ ꯊꯕꯛ ꯃꯌꯥꯝ ꯑꯃ, ꯃꯌꯥꯝ ꯃꯥꯅ ꯃꯪꯐꯥꯎꯅꯍꯜꯂꯤ ꯍꯥꯏꯇꯥꯔꯦ꯫ ꯏꯁꯣꯔꯁꯤꯅ ꯃꯥꯁꯦ ꯀꯩ ꯍꯥꯏꯇꯥꯔꯦ, ꯑꯩꯅ ꯈꯟꯗꯕꯗꯨ ꯃꯥꯅ ꯍꯦꯛ ꯇꯧꯊꯣꯔꯛꯄꯒꯨꯝꯕ ꯌꯥꯝ ꯆꯥꯟꯅꯖꯕ ꯑꯩꯉꯣꯟꯗꯁꯨ ꯐꯥꯎꯏ꯫ ꯑꯗꯨꯕꯨ ꯀꯩ ꯍꯥꯏꯕ ꯇꯥꯔꯦ, ꯃꯌꯥꯝꯅ ꯅꯨꯡꯁꯤꯕꯤꯕꯅ ꯍꯦꯟꯕ꯫ ꯍꯩꯔꯣꯛ ꯄ꯭ꯔꯖꯥꯅ ꯑꯩꯈꯣꯏꯅ ꯑꯍꯥꯟꯕ ꯂꯥꯛꯄ ꯃꯇꯝꯗ, ꯃꯅꯤꯄꯨꯔ ꯑꯍꯥꯟꯕ ꯊꯣꯛꯂꯛꯄ ꯃꯇꯝꯗ, ꯊꯥ 7, 8 ꯃꯃꯥꯡꯗ ꯍꯥꯏꯕ ꯇꯥꯔꯦ, ꯇꯣꯝꯊꯤꯟ ꯉꯥꯟꯕꯤ ꯃꯤꯡꯊꯣꯟ ꯄꯤꯕꯤꯈꯤꯕ, ꯍꯩꯔꯣꯛꯀꯤ ꯄ꯭ꯔꯖꯥ ꯃꯤꯌꯥꯝ ꯂꯤꯁꯤꯡ ꯂꯤꯁꯤꯡꯅ ꯊꯣꯡꯒꯥꯟꯗ ꯊꯣꯛꯄꯤꯔꯒ ꯎꯈꯤꯕꯗꯣ, ꯄꯨꯟꯁꯤꯗ ꯑꯩꯈꯣꯏꯅ ꯀꯥꯎꯉꯝꯗ꯭ꯔꯕ ꯃꯃꯤ ꯑꯃ ꯇꯥꯖꯕꯗ, ꯍꯩꯔꯣꯛ ꯄ꯭ꯔꯖꯥꯒꯤꯗꯃꯛꯇ ꯀꯔꯤꯒꯨꯝꯕ ꯈꯔꯇꯪ ꯇꯧꯖꯒꯦ ꯍꯥꯏꯕꯗꯣ, ꯑꯣꯖꯥ ꯇꯤꯔꯨꯄꯇꯤꯗ ꯇꯧꯕꯤꯌꯨ꯫ ꯈꯟꯖꯕꯗꯣ, ꯑꯗꯣ ꯉꯁꯤꯗꯤ ꯑꯣꯖꯥ ꯇꯣꯝꯊꯣꯟ ꯁꯅꯥ ꯂꯥꯏꯕꯛ ꯐꯈꯤꯕꯒꯤ ꯋꯥꯅꯦꯕ꯫ ꯇꯣꯝꯊꯣꯟ ꯁꯅꯥꯗ ꯇꯥꯖꯈꯤꯕꯒꯤ ꯋꯥꯅꯦꯕ꯫ ꯑꯩꯈꯣꯏꯅ ꯈꯜꯂꯤꯁꯤ ꯍꯩꯔꯣꯛ ꯄ꯭ꯔꯖꯥꯒꯤꯗꯃꯛꯇ ꯑꯩꯈꯣꯏ ꯀꯩꯒꯨꯝꯕ ꯈꯔ ꯇꯧꯒꯦ ꯍꯥꯏꯕꯁꯦ ꯊꯥ 7, 8 ꯃꯃꯥꯡꯗ ꯈꯜꯂꯒ ꯂꯥꯛꯈ꯭ꯔꯕꯅꯦꯕ꯫ ꯑꯗꯨꯅ ꯉꯁꯤꯗꯤ ꯑꯩꯈꯣꯏꯅ ꯇꯧꯔꯤꯁꯤ ꯀꯩꯁꯨ ꯅꯠꯇꯦ, ꯂꯃꯟ ꯁꯤꯡꯕ ꯉꯝꯕꯁꯨ ꯅꯠꯇꯦ, ꯃꯌꯥꯝꯅ ꯅꯨꯡꯁꯤꯕꯤꯕꯁꯤꯗꯤ ꯃꯄꯥꯟ ꯅꯥꯏꯗꯦ, ꯄꯩꯁꯥꯅ ꯂꯩꯔꯨꯕ ꯌꯥꯕꯁꯨ ꯅꯠꯇꯦ꯫ ꯑꯣꯖꯥ ꯇꯣꯝꯊꯣꯟ ꯁꯅꯥ ꯂꯥꯏꯔꯕ ꯃꯤꯁꯛ ꯑꯃ ꯑꯣꯏꯔꯝꯕ ꯌꯥꯏ, ꯋꯥꯉꯥꯡ ꯁꯉꯥꯡ ꯐꯖꯗꯕ ꯃꯤꯁꯨ ꯑꯣꯏꯔꯝꯕ ꯌꯥꯏ, ꯑꯗꯨ ꯃꯥꯒꯤ ꯊꯧꯅꯥ ꯑꯁꯤꯗꯤ ꯏꯔꯝꯗꯝꯒꯤꯗꯃꯛꯇ ꯁꯤꯕꯤꯒꯗꯕ ꯃꯤ ꯑꯃ ꯍꯥꯟꯅ ꯊꯣꯛꯂꯛꯑꯣ ꯍꯥꯏꯕꯗ ꯊꯣꯛꯂꯛꯀꯗꯕ ꯅꯨꯄꯥꯗꯨꯗꯤ ꯀꯅꯥꯝꯇ ꯅꯠꯇꯦ, ꯑꯣꯖꯥ ꯇꯣꯝꯊꯣꯟ ꯁꯅꯥ ꯈꯛꯇꯅꯦꯕ꯫ ꯅꯣꯏ ꯂꯦꯝꯃꯤꯕ, ꯀꯣꯟ ꯂꯤꯠꯂꯤꯕ, ꯑꯍꯥꯎꯕ ꯆꯥ ꯕꯤꯜꯗꯤꯡꯗ ꯂꯩꯕ ꯅꯣꯏꯅ ꯊꯣꯛꯂꯛꯀꯗꯧꯕ ꯅꯠꯇꯦꯕ꯫ ꯁꯤꯕꯒꯤꯗꯃꯛ ꯂꯩꯕꯥꯛꯀꯤꯗꯃꯛꯇ ꯍꯥꯟꯅ ꯊꯣꯛꯂꯛꯑꯣ ꯍꯥꯏꯕ ꯃꯇꯝꯗ ꯇꯣꯝꯊꯣꯟ ꯁꯅꯥ ꯍꯥꯟꯅ ꯃꯥꯡ ꯊꯥꯔ ꯊꯣꯛꯂꯛꯀꯅꯦꯕ꯫ ꯁꯤꯃꯁꯨ ꯈꯪꯖꯤꯟꯕꯤꯌꯣ꯫ ꯑꯗꯨꯒꯤ ꯊꯧꯅꯥꯗꯨ ꯎꯕꯅ ꯃꯥꯒꯤ ꯌꯨꯝꯁꯦ ꯁꯥꯒꯦ ꯌꯥꯎꯅ ꯁꯥꯔꯤꯅꯦꯕ ꯑꯩꯈꯣꯏꯅ꯫ ꯑꯗꯨꯅ ꯃꯥꯒꯤ ꯃꯔꯩꯕꯥꯛ ꯅꯨꯡꯁꯤꯖꯕꯒꯤ ꯃꯃꯤ, ꯃꯥꯅ CM ꯍꯨꯟꯕꯒꯤ ꯑꯩꯈꯣꯏ ꯌꯨꯝ ꯁꯥꯕ ꯅꯠꯇꯦꯕ꯫ ꯃꯥꯅ ꯑꯀꯥꯝ ꯄꯦꯛ ꯉꯥꯡꯕ, ꯑꯩꯈꯣꯏ ꯁꯥꯎꯏ, ꯃꯥꯅ ꯑꯀꯥꯝ ꯄꯦꯛ ꯉꯥꯡꯕ ꯚꯤꯗꯤꯑꯣ ꯃꯌꯥꯝ ꯊꯥꯗꯣꯛꯄꯗ ꯂꯩꯀꯥꯏꯅꯁꯨ ꯃꯥꯁꯦ ꯃꯤꯁꯒꯥꯏꯗ ꯇꯧꯋꯦꯕ꯫ ꯍꯩꯔꯣꯛ ꯄ꯭ꯔꯖꯥꯅꯁꯨ ꯆꯨꯝꯊꯣꯛꯄꯤꯌꯣꯕꯁꯦ꯫ ꯍꯩꯔꯣꯛ ꯄ꯭ꯔꯖꯥꯅ ꯆꯨꯝꯊꯣꯛꯄꯤꯌꯣꯕ꯫ ꯑꯣꯖꯥꯁꯦ ꯆꯨꯝꯅ ꯂꯝꯖꯤꯡꯕꯤꯌꯣꯕ꯫ ꯑꯉꯥꯡ ꯃꯆꯥ ꯄꯤꯠ ꯄꯤꯠ ꯂꯥꯎꯕꯅꯁꯨ ꯚꯤꯗꯤꯑꯣ ꯌꯨꯇꯨꯕ ꯂꯥꯏꯚ ꯊꯥꯔꯒ ꯏꯟꯇꯔꯚ꯭ꯌꯨ ꯇꯧꯕꯒꯤ ꯃꯊꯧ ꯀꯔꯤ ꯑꯔꯊ ꯂꯩꯒꯦꯕ? ꯑꯣꯖꯥꯁꯦ ꯂꯤꯗꯔ ꯑꯃꯅꯦ꯫ ꯂꯩꯕꯥꯛꯁꯤꯒꯤ ꯐꯝꯅꯥꯏꯕꯗꯒꯤ ꯍꯦꯟꯕ ꯃꯥꯅ CMꯕꯨ ꯃꯥꯒꯤ ꯚꯣꯇꯔꯅꯦ ꯍꯥꯏꯔꯤꯕ ꯅꯨꯄꯥꯅꯤ꯫ ꯅꯠꯇ꯭ꯔꯣ? ꯀꯩꯗꯧꯕꯒꯤ ꯚꯤꯗꯤꯑꯣ ꯄꯤꯄꯥ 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 ꯅꯝꯃꯤꯅꯣꯕ? ꯅꯣꯏ ꯃꯔꯛꯇꯁꯨ ꯌꯥꯎꯔꯝꯒꯅꯤ ꯑꯉꯥꯡꯁꯦ꯫ ꯇꯥꯒꯦ ꯌꯦꯡꯉꯨ, ꯑꯩ ꯍꯥꯏꯒꯦ ꯌꯦꯡꯉꯨ ꯍꯥꯏꯔꯤ ꯉꯁꯤꯗꯤ꯫ ꯀꯩꯗꯧꯕꯒꯤꯅꯣ ꯁꯤ ꯐꯥꯒꯤꯔꯕ ꯑꯣꯖꯥꯁꯦ? ꯑꯣꯖꯥ ꯕꯤꯃꯣꯜꯅ ꯍꯦꯟꯕ꯭ꯔꯣ? ꯃꯥꯁꯨ MP ꯏꯂꯦꯛꯁꯟꯗ ꯃꯤꯌꯥꯝꯒꯤꯗꯃꯛꯇ ꯊꯦꯡꯅꯔꯤꯕ ꯃꯤꯁꯛ ꯑꯃꯅꯦꯕ꯫ ꯇꯧꯕꯤꯒꯅꯨ, ꯑꯣꯖꯥꯁꯦ ꯔꯦꯁꯄꯦꯛ ꯂꯩꯅ ꯊꯝꯕꯤꯌꯨ꯫ ꯑꯣꯖꯥ ꯐꯦꯁꯕꯨꯛ ꯄꯥꯏꯕ ꯑꯉꯥꯡ ꯄꯤꯄꯥ ꯄꯤꯄꯥ ꯈꯔꯁꯨ ꯂꯩ, ꯆꯩ ꯆꯥꯒꯗꯧꯕ꯫ ꯁꯣꯏ ꯆꯥꯗꯧꯔꯝꯃꯤ ꯆꯩ ꯑꯩ ꯍꯥꯏꯕꯤꯒꯦ꯫ ꯑꯋꯥꯡꯕ ꯊꯥꯛꯇ ꯊꯥꯡꯒꯠꯁꯤ꯫ ꯑꯣꯖꯥꯒꯤ ꯑꯅꯧꯕ ꯄꯨꯟꯁꯤ ꯄꯨꯕꯗ ꯃꯌꯥꯝꯒꯤ ꯊꯧꯗꯥꯡ ꯌꯥꯝ ꯆꯥꯎꯏ, ꯍꯩꯔꯣꯛꯀꯤ ꯄ꯭ꯔꯖꯥꯒꯤ ꯊꯧꯗꯥꯡ ꯌꯥꯝ ꯆꯥꯎꯏ꯫ ꯑꯣꯖꯥꯕꯨ ꯂꯥꯟꯅ ꯂꯝꯖꯤꯡꯕꯤꯒꯅꯨ꯫ ꯑꯣꯖꯥꯕꯨ ꯑꯐꯕ ꯃꯥꯏꯀꯩꯗ ꯄꯨꯔꯒ ꯅꯣꯡꯇꯗꯤ ꯃꯥꯅ ꯈꯟꯖꯕ ꯃꯤꯌꯥꯝꯒꯤ ꯁꯦꯕꯥ ꯇꯧꯕ ꯍꯥꯏꯕꯁꯦ ꯐꯪꯃꯤꯟꯅꯁꯦ ꯍꯥꯏꯕ ꯋꯥꯐꯝꯁꯤ ꯊꯝꯖ ꯂꯣꯏꯁꯤꯟꯖꯒꯦ꯫ Thank you. ꯑꯣꯖꯥ ꯇꯣꯟꯗꯣꯝ ꯁꯅꯥꯅ, ꯄ꯭ꯔꯁꯤꯗꯦꯟꯠ, ꯉꯁꯤꯒꯤ ꯊꯧꯔꯝ ꯃꯄꯨ, ꯉꯁꯤꯒꯤ ꯗꯥꯏꯁꯀꯤ ꯂꯦꯡꯁꯤꯟꯕꯤꯔꯤꯕ ꯊꯧꯔꯝ ꯂꯣꯏꯁꯤꯜꯂꯦ꯫ ꯌꯥꯝ ꯅꯨꯡꯉꯥꯏꯔꯦ ꯉꯁꯤꯒꯤ ꯁꯤꯒꯨꯝꯕ ꯑꯩꯅ ꯏꯟꯚꯥꯏꯠ ꯑꯃ ꯐꯥꯎꯕ ꯇꯧꯕ ꯉꯝꯖꯗꯕ, ꯏꯆꯥꯅꯨꯄꯤꯅ ꯂꯣꯏꯅ ꯇꯧꯕ, ꯐꯦꯁꯕꯨꯛꯇ ꯁꯨꯃꯥꯏꯅ ꯇꯤꯟꯕꯤꯕ, ꯑꯩꯗꯤ ꯁꯨꯃꯥꯏꯅ ꯃꯤ ꯇꯤꯟꯒꯅꯤ ꯍꯥꯏꯁꯨ ꯊꯥꯖꯕ ꯂꯩꯔꯗꯤ ꯑꯩ ꯄꯨꯟꯁꯤꯒꯤ ꯑꯣꯏꯅ ꯁꯨꯃꯥꯏꯅ ꯉꯁꯤ ꯇꯧꯕꯤꯔꯤꯕꯁꯤ꯫ ꯑꯗꯨꯅ ꯑꯩꯒꯤ ꯊꯧꯗꯣꯛꯇꯒꯤ ꯍꯩꯔꯣꯛꯇ ꯏꯂꯦꯛꯁꯟ ꯍꯥꯏꯕꯁꯤꯗ ꯍꯥꯠꯅꯕ, ꯐꯨꯅꯕ, ꯆꯩꯅꯕ, ꯌꯨꯝ ꯃꯩ ꯊꯥꯅꯕ ꯀꯌꯥ ꯊꯣꯛꯄꯗꯣ, ꯁꯨꯃꯥꯏꯅ ꯅꯥꯛ ꯅꯥꯛ ꯂꯩꯕꯁꯤꯗ, ꯂꯩꯔꯤꯕ ꯍꯧꯖꯤꯛ ꯍꯧꯖꯤꯛ ꯂꯩꯔꯤꯕꯁꯤꯗ, ꯑꯩꯒꯤ ꯇꯔꯞꯇꯒꯤ, ꯑꯩꯒꯤ ꯀꯩꯅꯣꯗꯒꯤ ꯉꯁꯤꯗꯤ ꯍꯩꯔꯣꯛꯀꯤ ꯃꯩꯔꯥ ꯄꯥꯏꯕꯤ ꯃꯌꯥꯝ, ꯀ꯭ꯂꯕ ꯃꯌꯥꯝꯅ ꯌꯨꯅꯤꯇꯤ ꯑꯃꯠꯇ ꯑꯣꯏꯅ ꯃꯅꯤꯄꯨꯔ ꯃꯤꯌꯥꯝꯗ ꯄ꯭ꯔꯤꯊꯤꯕꯤ ꯁꯤꯟꯕ ꯊꯨꯡꯅ ꯍꯩꯔꯣꯛꯀꯤ ꯌꯨꯅꯤꯇꯤ ꯑꯃ ꯎꯠꯄ ꯉꯝꯕꯁꯤꯒꯤꯗꯃꯛ ꯊꯥꯒꯠꯆꯔꯤ꯫ Thank you. ꯊꯧꯔꯝꯁꯤ ꯂꯣꯏꯁꯤꯟꯖꯔꯦ꯫ ꯑꯣ, ꯄ꯭ꯔꯖꯦꯟ ꯑꯃ ꯂꯧꯗꯣꯔꯦ꯫ ꯂꯣꯏꯁꯤꯟꯖꯔꯒꯦ, ꯃꯌꯥꯝ ꯋꯥꯔꯦ ꯄꯨꯝꯅꯃꯛ꯫ CK ꯀꯟꯁꯇ꯭ꯔꯛꯁꯟꯗꯒꯤ ꯑꯣꯖꯥꯗ ꯉꯁꯤꯒꯤ ꯊꯧꯔꯝꯁꯤꯗ, ꯑꯗꯨꯒ ꯑꯣꯖꯥ ꯇꯣꯟꯗꯣꯟ ꯁꯅꯥ ꯃꯁꯥꯃꯛꯇ ꯈꯨꯗꯣꯜ ꯑꯃꯇꯪ ꯇꯝꯖꯒꯦꯅ CK ꯀꯟꯁꯇ꯭ꯔꯛꯁꯟꯒꯤ ꯃꯥꯏꯀꯩꯗꯒꯤ ꯂꯦꯡꯕꯤꯔꯛꯄꯅꯤ꯫ ꯑꯍꯧꯕ ꯈꯨꯕꯥꯛꯀ ꯂꯣꯏꯅꯅ welcome ꯇꯧꯕꯤꯒꯅꯤ꯫ ꯑꯗꯨꯒ ꯑꯣꯖꯥꯗ ꯈꯨꯠꯁꯤꯟꯅꯕꯤꯔꯤ꯫